ꯂꯩꯔꯤꯕ ꯄ꯭ꯔꯣꯕꯤꯖꯟ ꯃꯌꯥꯝꯁꯤ ꯑꯥꯔꯀꯤꯇꯦꯛꯁꯤꯡꯅ ꯈꯪꯅ ꯕꯤꯜꯗꯤꯡꯁꯤ ꯗꯤꯖꯥꯏꯟ ꯇꯧꯕꯤꯕ, ꯃꯤꯌꯥꯝ ꯄ꯭ꯔꯖꯥꯅꯁꯨ ꯉꯁꯥꯏꯒꯤ ꯑꯥꯔꯀꯤꯇꯦꯛꯁꯤꯡ ꯇꯥꯟꯅꯔꯒ ꯀꯃꯥꯏꯅ ꯇꯧꯒꯗꯒꯦ, ꯌꯨꯝꯁꯤ ꯀꯃꯥꯏꯅ ꯁꯥꯒꯗꯒꯦ, ꯀꯃꯥꯏꯅ ꯐꯖꯍꯟꯒꯗꯒꯦ ꯍꯥꯏꯕꯅꯆꯤꯡꯕꯁꯤ ꯆꯠꯊꯕꯤꯕ ꯃꯊꯧ ꯇꯥꯏ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯅ ꯑꯀꯣꯏꯕ ꯃꯐꯝꯁꯤꯡꯗ ꯌꯨꯝ ꯅꯠꯇ꯭ꯔꯒ ꯄꯕ꯭ꯂꯤꯛ ꯕꯤꯜꯗꯤꯡ ꯁꯥꯒꯠꯄꯗ ꯑꯥꯔꯀꯤꯇꯦꯛ ꯇꯥꯟꯅꯗꯅ ꯕꯤꯜꯗꯤꯡ ꯕꯥꯏ ꯂꯣꯁ ꯉꯥꯛꯅ ꯁꯦꯝꯒꯠ ꯁꯥꯒꯠꯄ ꯃꯊꯧ ꯇꯥꯏ ꯍꯥꯏꯅ ꯇ꯭ꯔꯥꯏꯕꯦꯜ ꯑꯦꯐꯤꯌꯔꯁ ꯑꯦꯟ ꯍꯤꯜꯁꯀꯤ ꯖꯣꯏꯟꯠ ꯁꯦꯀ꯭ꯔꯦꯇꯔꯤ ꯉꯥꯉꯣꯝ ꯎꯇꯝꯅ ꯐꯣꯡꯗꯣꯔꯛꯂꯤ꯫ ꯏꯝꯐꯥꯜ ꯁꯤꯇꯤ ꯀꯟꯚꯦꯟꯁꯟ ꯁꯦꯟꯇꯔꯗ ꯄꯥꯡꯊꯣꯛꯈꯤꯕ ꯋꯥꯔꯜ ꯑꯥꯔꯀꯤꯇꯦꯛꯆꯔ ꯗꯦꯒꯤ ꯑꯦꯁꯦ ꯔꯥꯏꯇꯤꯡ ꯀꯝꯄꯤꯇꯤꯁꯟꯒꯤ ꯃꯅꯥ ꯌꯦꯟꯊꯣꯛꯄꯒꯤ ꯊꯧꯔꯝꯒ ꯃꯔꯤ ꯂꯩꯅꯅ ꯋꯥꯐꯝ ꯑꯁꯤ ꯐꯣꯡꯗꯣꯛꯈꯤꯕꯅꯤ꯫ ꯃꯅꯤꯄꯨꯔ ꯑꯥꯔꯀꯤꯇꯦꯛꯁ ꯐꯣꯔꯝ ꯑꯃꯁꯨꯡ ꯇꯥꯎꯟ ꯄ꯭ꯂꯥꯅꯤꯡ ꯗꯤꯄꯥꯔꯠꯃꯦꯟꯠ ꯃꯅꯤꯄꯨꯔꯅ ꯁꯤꯟꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯎꯇꯝꯅ ꯄꯥꯎꯃꯤꯁꯤꯡꯗ ꯃꯈꯥ ꯇꯥꯔꯗꯨꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯃꯅꯨꯡ ꯆꯟꯕ ꯃꯐꯝꯗ ꯃ꯭ꯌꯨꯅꯤꯁꯤꯄꯥꯂꯤꯇꯤꯒꯤ ꯑꯌꯥꯕ ꯌꯥꯎꯗꯅ ꯌꯨꯝ ꯁꯥꯕ ꯌꯥꯗ꯭ꯔꯦ꯫ ꯌꯨꯝ ꯁꯥꯒꯦ ꯍꯥꯏꯔꯕꯗꯤ IMCꯅ ꯃꯁꯛ ꯈꯪꯕ ꯑꯥꯔꯀꯤꯇꯦꯛ ꯑꯃꯒꯤ ꯈꯨꯠꯊꯥꯡꯗ ꯑꯌꯥꯕ ꯂꯧꯔꯒ ꯁꯥꯒꯗꯕꯅꯤ꯫ ꯂꯣꯏꯅꯅ ꯌꯨꯝ ꯅꯠꯇ꯭ꯔꯒ ꯄꯕ꯭ꯂꯤꯛ ꯕꯤꯜꯗꯤꯡ ꯑꯃ ꯁꯥꯒꯠꯅꯕ ꯍꯣꯠꯅꯕꯗꯁꯨ ꯑꯥꯔꯀꯤꯇꯦꯛꯁꯤꯡꯅ ꯕꯥꯏ ꯂꯣꯅ ꯄꯤꯔꯤꯕ ꯃꯥꯁꯇꯔ ꯄ꯭ꯂꯥꯟꯒꯤ ꯃꯇꯨꯡ ꯏꯟꯅ ꯁꯥꯒꯗꯕꯅꯤ ꯍꯥꯏꯔꯤ꯫ ꯀ꯭ꯂꯥꯏꯃꯦꯠ ꯆꯦꯟꯖ ꯂꯥꯛꯄꯒꯤ ꯃꯇꯨꯡ ꯏꯟꯅ ꯃꯅꯤꯄꯨꯔꯗ ꯏꯇꯠ ꯇꯠꯇꯅ ꯏꯁꯤꯡ ꯏꯆꯥꯎ ꯊꯣꯛꯂꯤꯕ ꯀꯌꯥ ꯑꯁꯤꯗꯒꯤ ꯉꯥꯛꯊꯣꯛꯄ ꯉꯝꯅꯅꯕ ꯄꯣꯂꯨꯁꯟ ꯐ꯭ꯔꯤ ꯑꯣꯏꯕ ꯑꯃꯁꯨꯡ ꯒ꯭ꯔꯤꯟ ꯕꯤꯜꯗꯤꯡ ꯀꯟꯁꯦꯞꯇ ꯌꯨꯝ ꯁꯥꯕ ꯃꯊꯧ ꯇꯥꯏ ꯍꯥꯏꯕ ꯋꯥꯐꯝꯁꯨ ꯖꯣꯏꯟꯠ ꯁꯦꯀ꯭ꯔꯦꯇꯔꯤꯁꯤꯅ ꯊꯝꯂꯤ꯫ ꯊꯧꯔꯝ ꯑꯗꯨꯗ ꯃꯅꯤꯄꯨꯔ ꯑꯥꯔꯀꯤꯇꯦꯛꯁ ꯐꯣꯔꯝꯒꯤ ꯁꯤꯅꯤꯌꯔ ꯃꯦꯝꯕꯔꯁꯤꯡꯁꯨ ꯏꯀꯥꯏ ꯈꯨꯝꯅꯕ ꯎꯠꯄꯒ ꯂꯣꯏꯅꯅ ꯑꯦꯁꯦ ꯔꯥꯏꯇꯤꯡ ꯀꯝꯄꯤꯇꯤꯁꯟꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯌꯦꯟꯊꯣꯛꯈꯤ꯫ ꯂꯣꯏꯅꯅ IMCꯒꯤ ꯑꯣꯟꯂꯥꯏꯟ ꯕꯤꯜꯗꯤꯡ ꯄꯥꯔꯃꯤꯠ ꯁꯤꯁꯇꯦꯝꯒꯤ ꯏꯍꯥꯟ ꯍꯥꯟꯕ ꯑꯣꯏꯅ ꯈꯨꯗꯣꯡꯆꯥꯕ ꯂꯧꯈꯤꯕ ꯑꯥꯔꯀꯤꯇꯦꯛ ꯕꯦꯟꯁꯟꯁꯨ ꯇꯔꯥꯝꯅ ꯑꯣꯛꯈꯤ꯫ ꯕꯤꯜꯗꯤꯡ ꯕꯥꯏ ꯂꯣꯒꯤ ꯃꯇꯨꯡ ꯏꯟꯅ ꯕꯤꯜꯗꯤꯡ ꯑꯦꯄ꯭ꯔꯨꯚꯦꯜ ꯂꯧꯒꯦ ꯍꯥꯏ ꯀꯥꯟꯗ ꯑꯥꯔꯀꯤꯇꯦꯛ ꯑꯃ ꯌꯥꯎꯗꯕ ꯁꯨꯡꯌꯥ ꯌꯥꯗꯦ꯫ ꯑꯥꯔꯀꯤꯇꯦꯛꯀꯤ ꯃꯇꯦꯡ ꯂꯧꯔꯒ ꯃ꯭ꯌꯨꯅꯤꯁꯤꯄꯥꯂꯤꯇꯤꯗ ꯑꯣꯟꯂꯥꯏꯟ ꯐꯣꯔꯝ ꯊꯥꯒꯠꯇꯣꯏꯅꯤ꯫ ꯑꯣꯟꯂꯥꯏꯟ ꯐꯣꯔꯝ ꯊꯥꯒꯠꯄ ꯃꯇꯝꯁꯤꯗ ꯑꯃꯨꯛꯀ ꯅꯨꯃꯤꯠ 30ꯅꯤꯒꯤ ꯃꯅꯨꯡꯗ ꯃ꯭ꯌꯨꯅꯤꯁꯤꯄꯥꯂꯤꯇꯤꯅ ꯀꯩꯒꯨꯝꯕ ꯗꯤꯁꯤꯖꯟ ꯂꯧꯗ꯭ꯔꯕ, ꯌꯥꯏ ꯌꯥꯗꯦ ꯀꯔꯤꯝꯇ ꯀꯃꯦꯟ ꯄꯤꯔꯛꯇꯅ ꯇꯨꯃꯤꯟꯅ ꯂꯩꯈꯤ ꯇꯥꯔꯒꯗꯤ ꯃꯗꯨ ꯌꯥꯔꯦꯅ ꯂꯧꯒꯅꯤ꯫ ꯃ꯭ꯌꯨꯅꯤꯁꯤꯄꯥꯂꯤꯇꯤꯅ ꯁꯛꯈꯪꯉꯕ ꯑꯥꯔꯀꯤꯇꯦꯛꯁꯤꯡꯁꯤꯅ ꯌꯥꯝꯅ ꯆꯥꯎꯕ ꯕꯤꯜꯗꯤꯡ ꯅꯠꯇꯕ, ꯃꯊꯣꯜ ꯌꯥꯝꯅ ꯌꯥꯎꯗꯕ, ꯔꯤꯁꯛ ꯂꯩꯇꯕ ꯕꯤꯜꯗꯤꯡꯗꯗꯤ ꯑꯥꯔꯀꯤꯇꯦꯛꯅ ꯑꯣꯏꯅ ꯈꯨꯗꯛꯇ ꯃꯥꯒꯤ ꯑꯦꯄ꯭ꯔꯨꯚꯦꯜꯁꯦ ꯄꯤꯕ ꯌꯥꯏ, ꯃ꯭ꯌꯨꯅꯤꯁꯤꯄꯥꯂꯤꯇꯤꯗ ꯌꯧꯗ꯭ꯔꯒꯁꯨ ꯌꯥꯏ꯫ ꯂꯩꯔꯤꯕ ꯄ꯭ꯔꯣꯕꯤꯖꯟ ꯃꯌꯥꯝꯁꯤ ꯑꯥꯔꯀꯤꯇꯦꯛꯁꯤꯡꯅ ꯈꯪꯅ ꯕꯤꯜꯗꯤꯡꯁꯤ ꯗꯤꯖꯥꯏꯟ ꯇꯧꯕꯤꯕ, ꯃꯤꯌꯥꯝ ꯄ꯭ꯔꯖꯥꯅꯁꯨ ꯉꯁꯥꯏꯒꯤ ꯑꯥꯔꯀꯤꯇꯦꯛꯁꯤꯡ ꯇꯥꯟꯅꯔꯒ ꯀꯃꯥꯏꯅ ꯇꯧꯒꯗꯒꯦ, ꯌꯨꯝꯁꯤ ꯀꯃꯥꯏꯅ ꯁꯥꯒꯗꯒꯦ, ꯀꯃꯥꯏꯅ ꯐꯖꯍꯟꯒꯗꯒꯦ ꯍꯥꯏꯕꯅꯆꯤꯡꯕꯁꯤ ꯆꯠꯊꯕꯤꯕ ꯃꯊꯧ ꯇꯥꯏ꯫